ꯍꯜꯂꯣ꯫ ꯊꯕꯛ ꯂꯣꯏꯔꯕꯣ? ꯀꯩꯗꯧꯔꯤꯒꯦ? ꯍꯌꯦꯡ ꯄꯤꯒꯗꯕ ꯐꯤ ꯈꯔ ꯀꯟꯅ ꯂꯣꯏꯁꯤꯟꯅꯕ ꯍꯣꯠꯅꯔꯤ꯫ ꯑꯣ, ꯑꯗꯨꯏꯔꯣ ꯄꯥꯏꯗ꯭ꯔꯤꯗꯣ? ꯍꯣ, ꯊꯕꯛ ꯆꯤꯟꯕꯒꯤ ꯄꯥꯏꯕ ꯌꯥꯗꯕꯩꯅꯤ꯫ ꯑꯩ ꯊꯕꯛꯁꯦ ꯂꯣꯏꯔꯒ ꯇꯧꯔꯛꯑꯒꯦ꯫ ꯊꯝꯃꯒꯦꯀꯣ꯫ ꯉꯁꯥꯏ ꯑꯩꯅ ꯍꯪꯕꯗꯅ ꯀꯥꯡꯁꯣꯏ ꯊꯣꯡꯉꯦ ꯍꯥꯏꯕ, ꯁꯤꯗꯅ ꯉꯥ ꯊꯣꯡꯕ꯫ ꯀꯩꯒꯤꯅꯣ ꯃꯥꯅ ꯑꯩꯉꯣꯟꯗ ꯑꯣꯏꯗꯕ ꯉꯥꯡꯉꯤꯁꯦ? ꯀꯩꯗꯧꯔꯒꯦ ꯗꯥ? ꯀꯩꯗꯧꯔꯒꯦ ꯍꯥꯏꯔꯒ? ꯑꯩꯈꯣꯏꯗ ꯀꯅꯥ ꯂꯥꯛꯑꯝꯃꯦ? ꯀꯅꯥꯝꯇ ꯂꯥꯛꯑꯝꯗꯤꯌꯦ꯫ ꯅꯪ ꯑꯩꯉꯣꯟꯗ ꯀꯩ ꯂꯣꯠꯂꯤꯅꯣ? ꯁꯦꯡꯅ ꯍꯥꯏꯌꯨ꯫ ꯑꯩ ꯗꯥꯗ ꯀꯩꯝꯇ ꯑꯔꯣꯠꯄ ꯂꯩꯇꯦ꯫ ꯁꯤ ꯀꯅꯥꯏꯅꯣ? ꯉꯥꯏꯈꯣ꯫ ꯁꯦꯡꯅ ꯍꯥꯏꯔꯛꯑꯣ꯫ ꯁꯤ ꯀꯅꯥꯏ ꯃꯣꯕꯥꯏꯜꯅꯣ? ꯁꯦꯡꯅ ꯍꯥꯏꯗ꯭ꯔꯒꯗꯤ ꯅꯪ ꯉꯁꯤ ꯑꯐꯕ ꯑꯣꯏꯔꯔꯣꯏ꯫ ꯑꯩ ꯉꯁꯤꯗꯤ ꯆꯥꯔꯔꯣꯏꯒꯦ꯫ ꯆꯠꯂꯒꯦ꯫ ꯏꯅꯝꯃ, ꯅꯪꯅ ꯇꯧꯔꯤꯁꯦ, ꯏꯅꯝꯃ, ꯑꯗꯨꯗꯗꯤ ꯇꯧꯕꯤꯅꯨ, ꯏꯅꯝꯃ꯫ ꯅꯪꯅ ꯇꯧꯔꯤꯁꯦ ꯀꯔꯤ ꯈꯪꯕ꯭ꯔꯣ? ꯏꯅꯝꯃ, ꯑꯗꯨꯗꯗꯤ ꯇꯧꯕꯤꯅꯨ, ꯏꯅꯝꯃ꯫ ꯀꯔꯤꯗꯣꯏꯅꯣ ꯍꯥꯏꯕ? ꯏꯆꯦ, ꯉꯥꯏꯈꯣꯃꯤ꯫ ꯑꯁ꯫ ꯇꯞꯅ! ꯅꯪꯗ ꯁꯤꯖꯈ꯭ꯔꯣ, ꯅꯪꯗ ꯁꯤꯖꯈ꯭ꯔꯣ ꯍꯥꯏꯕ꯫ ꯅꯪ, ꯅꯪ ꯃꯑꯣꯡ ꯅꯇꯧꯗꯨꯗ ꯀꯅꯥꯏ ꯅꯨꯄꯤꯅ ꯈꯥꯡ ꯉꯝꯗꯣꯏꯅꯣ? ꯑꯩ, ꯃꯄꯨꯔꯣꯏꯕ ꯃꯥꯏ ꯅꯨꯄꯤ ꯁꯦꯟꯅꯗ꯭ꯔꯗꯤ ꯀꯅꯥ ꯁꯦꯟꯅꯗꯣꯏꯅꯣ? ꯑꯩ ꯏꯊꯧꯅꯤꯅꯦ꯫ ꯅꯪꯒꯤ ꯁꯦꯟꯅꯕꯗꯣ ꯑꯩ ꯋꯥꯔꯦ, ꯄꯦꯜꯂꯦ꯫ ꯃꯈꯥ ꯇꯥꯅ ꯁꯦꯟꯅꯕꯤꯔꯅꯣ꯫ ꯀꯔꯤꯒꯤꯅꯣ ꯅꯪ ꯂꯩꯀꯥꯏ ꯇꯥꯅ ꯀꯟꯅ ꯀꯟꯅ ꯉꯥꯡꯉꯤꯁꯦ? ꯑꯣꯝꯗꯨꯅ ꯆꯥꯏꯕ ꯃꯩꯆꯥꯛꯁꯦ ꯑꯩ ꯄꯨꯕ ꯉꯝꯗꯦ꯫ ꯉꯁꯤꯗꯤ ꯏꯅꯤꯡꯇꯝꯅ ꯂꯥꯎꯒꯦ꯫ ꯏꯅꯤꯡꯇꯝꯅ ꯂꯥꯎꯒꯦ꯫ ꯅꯪ ꯀꯟꯅ ꯉꯥꯡꯒꯅꯨ ꯍꯥꯏꯕꯅꯦ꯫ ꯌꯨ ꯊꯛꯆꯜꯂꯒ ꯅꯨꯃꯤꯠ ꯈꯨꯗꯤꯡꯒꯤ ꯈꯠꯅꯕ ꯍꯧꯕ, ꯐꯨꯕ, ꯑꯩ ꯈꯥꯡꯕ ꯉꯝꯗ꯭ꯔꯦ꯫ ꯂꯥꯡꯒꯅꯨ ꯍꯥꯏꯕꯅꯦ ꯅꯪꯕꯨ, ꯅꯪ꯫ ꯍꯩ! ꯀꯩꯅꯣ ꯅꯪ ꯌꯨ ꯊꯛꯆꯜꯂ ꯅꯨꯄꯤ ꯑꯉꯥꯡ ꯑꯣꯜꯂꯤꯁꯦ? ꯏꯃꯥ, ꯅꯪꯅ ꯑꯗꯨꯃꯥꯏꯅ ꯀꯞꯄꯗꯤ ꯊꯥꯕꯜꯁꯦ ꯅꯨꯡꯉꯥꯏꯔꯔꯣꯏ꯫ ꯏꯃꯥ, ꯑꯩ ꯏꯆꯥ ꯄꯤꯌꯣ꯫ ꯑꯥꯏ, ꯊꯛꯁꯤ ꯈꯥꯁꯤ ꯌꯥꯎꯗꯕ ꯃꯄꯨꯔꯣꯏꯕꯅ ꯃꯤꯡ ꯀꯧꯔꯤꯅꯦꯁꯦ꯫ ꯈꯨꯝꯗꯗꯤ ꯅꯪꯒꯤ ꯅꯑꯣꯡ ꯅꯇꯧꯗꯨꯅꯅꯦ꯫ ꯍꯣꯏ, ꯑꯩꯒꯤ ꯏꯑꯣꯡ ꯏꯇꯧꯅ ꯀꯩꯗꯧꯔꯦ? ꯍꯥ? ꯑꯩꯒꯤ ꯏꯍꯧ ꯏꯇꯧꯅ ꯅꯉꯣꯟꯗ ꯀꯩꯗꯧꯔꯒꯦ? ꯍꯥ? ꯑꯣꯝꯗꯨꯅ ꯆꯥꯏꯕ ꯃꯩꯆꯥꯛꯁꯦ ꯑꯩ ꯄꯨꯕ ꯉꯝꯗꯦ꯫ ꯉꯁꯤꯗꯤ ꯏꯅꯤꯡꯇꯝꯅ ꯂꯥꯎꯒꯦ꯫ ꯅꯪꯅ ꯏꯃꯧꯒꯤ ꯋꯥꯈꯜꯁꯦ ꯅꯣꯡꯃꯇ ꯄꯣꯊꯥꯍꯟꯗ꯭ꯔꯦ꯫ ꯅꯝꯊꯤꯕ ꯀꯣꯝꯒꯤ ꯃꯅꯝꯗꯣ ꯍꯩꯅꯗꯗꯅꯅꯦ, ꯑꯅꯥꯟꯕ ꯂꯝꯕꯤꯗ ꯆꯠꯅꯅꯕ ꯍꯣꯠꯅꯔꯤꯕ꯫ ꯁꯣꯏꯕꯗ ꯑꯁꯨꯛꯀꯤ ꯃꯇꯤꯛ ꯃꯥꯡꯉꯦꯕ꯫ ꯐꯔꯦ, ꯏꯌꯥꯝꯕ, ꯑꯇꯣꯞꯄ ꯁꯤꯟꯐꯝ ꯑꯃ ꯌꯦꯡꯕꯤꯔꯣ꯫ ꯅꯪꯕꯨ ꯑꯩꯅ ꯅꯄꯥ ꯃꯁꯛ ꯈꯪꯍꯧꯗꯦ ꯍꯥꯏꯗꯅ ꯅꯪꯅ ꯍꯥꯏꯕꯗ ꯌꯥꯗꯅ ꯂꯥꯛꯄ ꯅꯠꯇ꯭ꯔꯥ? ꯅꯪꯕꯨ ꯑꯩꯅ ꯑꯋꯥꯕ ꯃꯆꯦꯠ ꯑꯝꯇ ꯈꯪꯍꯟꯕ꯭ꯔꯅꯦ? ꯅꯪꯅ ꯍꯥꯏꯕꯗ ꯌꯥꯔꯨꯕꯗꯒꯤ ꯉꯁꯤ ꯑꯩꯅ ꯃꯩꯆꯥꯛꯁꯦ ꯐꯪꯉꯤꯕ ꯅꯠꯇ꯭ꯔꯣ? ꯅꯆꯥ ꯑꯅꯤ ꯂꯩꯔꯕꯤ ꯅꯪꯅ ꯍꯥꯟꯅ ꯈꯪꯅꯔꯝꯃꯤ ꯍꯥꯏꯗꯅꯕꯨ ꯑꯗꯨꯒꯨꯝꯕ ꯂꯤꯆꯠꯇꯨꯕꯨ ꯍꯦꯛꯇ ꯆꯠꯄ ꯌꯥꯕ꯭ꯔꯥ ꯍꯥꯏꯕ? ꯁꯥ ꯉꯥꯅ ꯆꯠꯀꯗꯕ ꯂꯤꯆꯠꯇꯣ ꯅꯪꯅ ꯆꯠꯂꯤ꯫ ꯌꯥꯝꯃꯦ꯫ ꯀꯔꯤꯒꯨꯝꯕ ꯅꯪꯉꯒꯗꯤ ꯑꯩ ꯍꯜꯂꯛꯑꯒꯦ꯫ ꯂꯣꯏꯗ꯭ꯔꯒꯅ ꯍꯌꯦꯡ ꯑꯌꯨꯛ ꯉꯟꯇꯥ ꯍꯜꯂꯛꯑꯒꯦ ꯀꯣ꯫ ꯃꯃꯥ ꯃꯆꯥ ꯅꯤꯡꯊꯤꯖꯅ ꯐꯖ ꯐꯖꯅ ꯂꯩꯃꯤꯟꯅꯔꯣ꯫ ꯍꯣꯏ, ꯍꯣꯏ꯫ ꯊꯝꯃꯒꯦ, ꯊꯝꯃꯒꯦ꯫